से थोड़ी डिपार्टमेंट Imana, Kagay Park Imana, Manipur Imana, ngasi ꯑꯩꯈꯣꯏꯅ ꯏꯕꯨꯙꯧ ꯄꯥꯈꯪꯕꯒꯤ ꯐꯤꯔꯥꯟꯁꯤꯡ ꯈꯠꯆꯔꯤꯕꯁꯦ 1998ꯀꯤ ꯑꯥꯒꯁꯀꯤ ꯇꯥꯡ 14ꯁꯦ ꯑꯩꯈꯣꯏꯒꯤ ꯃꯅꯤꯄꯨꯔꯅ ꯅꯤꯡꯈꯥ ꯇꯝꯈꯤꯕ ꯅꯨꯃꯤꯠꯅꯤ ꯏꯟꯗꯤꯌꯥꯗꯒꯤ ꯑꯩꯈꯣꯏ ꯃꯅꯤꯄꯨꯔꯅ ꯅꯣꯡꯃ ꯍꯥꯟꯅ ꯅꯤꯡꯈꯥ ꯇꯝꯈꯤ ꯑꯗꯨꯕꯨ ꯂꯥꯏꯕꯛ ꯊꯤꯕꯗꯤ 1998ꯗ ꯑꯩꯈꯣꯏꯒꯤ ꯃꯅꯤꯄꯨꯔꯁꯦ ꯀꯩꯅꯣꯗ ꯑꯩꯈꯣꯏꯒꯤ ꯏꯟꯗꯤꯌꯥꯗ ꯃꯔꯖ ꯇꯧꯈꯤ ꯁꯤꯂꯣꯡꯗ ꯑꯩꯈꯣꯏꯒꯤ ꯃꯍꯥꯔꯥꯖꯥ ꯕꯨꯙꯆꯟꯗ꯭ꯔꯕꯨ ꯀꯧꯔꯒ ꯅꯝꯗꯅ ꯁꯥꯏꯟ ꯇꯧꯍꯜꯂꯒ ꯑꯩꯈꯣꯏ ꯃꯔꯖ ꯇꯧꯈꯤꯕꯅꯤ ꯑꯗꯨꯅ ꯃꯅꯤꯄꯨꯔꯗꯅ ꯏꯟꯗꯤꯌꯥꯗꯒꯤ ꯅꯣꯡꯃ ꯍꯥꯟꯅ ꯅꯤꯡꯈꯥ ꯇꯝꯈꯤꯕꯗꯨꯒꯤꯗꯃꯛ ꯑꯩꯈꯣꯏꯅ ꯉꯁꯤ ꯏꯕꯨꯙꯧ ꯄꯥꯈꯪꯕꯒꯤ ꯐꯤꯔꯥꯟꯁꯦ ꯑꯩꯈꯣꯏ ꯆꯤꯡꯈꯠꯆꯕꯅꯤ ꯑꯩꯈꯣꯏꯒꯤ